ꯑꯇꯦꯟꯕ ꯃꯔꯨꯑꯣꯏꯕ ꯄꯥꯎ ꯈꯔ꯫ ꯃꯣꯏꯔꯥꯡ ꯁꯥꯏꯠꯀꯤ ꯇ꯭ꯔꯣꯡꯂꯥꯎꯕꯤ ꯑꯋꯥꯡ ꯃꯅꯤꯡ ꯂꯩꯀꯥꯏꯗꯒꯤ ꯃꯤꯑꯣꯏ ꯑꯃ ꯁꯦꯀ꯭ꯌꯨꯔꯤꯇꯤꯅ ꯐꯥꯈꯤꯕꯒꯤ ꯃꯥꯌꯣꯛꯇ ꯂꯝꯕꯤ ꯊꯤꯡꯗꯨꯅ ꯈꯣꯡꯖꯪ ꯆꯪꯁꯤꯟꯈ꯭ꯔꯦ꯫ ꯀꯛꯆꯤꯡ ꯗꯤꯁꯇ꯭ꯔꯤꯛꯀꯤ ꯋꯥꯉꯨ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯋꯥꯉꯨ ꯂꯝꯈꯥꯏ ꯋꯥꯡꯖꯤꯡ ꯈꯨꯅꯧꯗꯒꯤ ꯋꯥꯉꯨ ꯆꯠꯄ ꯂꯝꯕꯤꯒꯤ ꯃꯇꯥꯏꯗ IED ꯑꯃ ꯂꯩꯔꯝꯂꯦ ꯍꯥꯏꯔꯤ꯫ ꯃꯈꯥ ꯇꯥꯕ ꯄꯥꯎ ꯃꯌꯥꯝ ꯄꯨꯟꯅ ꯉꯥꯏꯃꯤꯟꯅꯁꯤ꯫ ꯑꯍꯤꯡ ꯆꯨꯞꯄ ꯅꯣꯡ ꯂꯦꯞꯇꯅ ꯆꯨꯕꯗꯒꯤ ꯀꯣꯜꯀꯇꯥ ꯏꯁꯤꯡ ꯊꯨꯝꯂꯦ꯫ ꯏꯁꯤꯡ ꯃꯔꯛꯇ ꯃꯩꯅ ꯆꯤꯡꯕꯗꯒꯤ ꯃꯤꯑꯣꯏ ꯅꯤꯄꯥꯟ ꯁꯤꯔꯦ꯫ CM ꯃꯃꯇꯥ ꯕꯦꯅꯔꯖꯤꯅ ꯃꯤꯁꯤꯁꯤꯡ ꯑꯁꯤ ꯀꯣꯜꯀꯇꯥ ꯏꯂꯦꯛꯇ꯭ꯔꯤꯛ ꯁꯄ꯭ꯂꯥꯏ ꯀꯣꯔꯄꯣꯔꯦꯁꯟ ꯇꯥꯏꯅꯈ꯭ꯔꯦ꯫ ꯋꯦꯁ ꯕꯦꯡꯒꯜꯒꯤ ꯀꯣꯅꯨꯡ ꯀꯣꯜꯀꯇꯥꯗ ꯉꯔꯥꯡ ꯑꯍꯤꯡꯗꯒꯤ ꯍꯧꯅ ꯑꯀꯟꯕ ꯅꯣꯡ ꯂꯦꯞꯇꯅ ꯆꯨꯔꯛꯄꯗꯒꯤ ꯃꯐꯝ ꯑꯌꯥꯝꯕꯗ ꯏꯁꯤꯡ ꯊꯨꯝꯖꯤꯟꯈ꯭ꯔꯦ꯫ ꯏꯆꯥꯎ ꯃꯔꯛꯇ ꯃꯤꯌꯥꯝꯅ ꯑꯋꯥꯕ ꯃꯥꯌꯣꯛꯅꯔꯤꯉꯩ ꯁꯤꯇꯤ ꯑꯁꯤꯒꯤ ꯇꯣꯉꯥꯟ ꯇꯣꯉꯥꯟꯕ ꯃꯐꯝꯗ ꯏꯁꯤꯡ ꯊꯨꯝꯕꯒ ꯃꯔꯤ ꯂꯩꯅꯅ ꯃꯤꯑꯣꯏ ꯅꯤꯄꯥꯟ ꯃꯩꯅ ꯆꯤꯡꯗꯨꯅ ꯁꯤꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯑꯀꯟꯕ ꯅꯣꯡꯖꯨ ꯑꯁꯤꯅ ꯀꯣꯜꯀꯇꯥꯒꯤ ꯄꯕ꯭ꯂꯤꯛ ꯇ꯭ꯔꯥꯟꯁꯄꯣꯔꯠ, ꯁ꯭ꯄꯦꯁꯦꯜ ꯁꯔꯚꯤꯁ ꯑꯃꯁꯨꯡ ꯃꯤꯌꯥꯝꯒꯤ ꯄꯨꯟꯁꯤꯗ ꯆꯥꯎꯅ ꯑꯀꯥꯏꯕ ꯄꯤꯔꯦ꯫ ꯍꯧꯖꯤꯛ ꯍꯧꯖꯤꯛ ꯔꯦꯁꯤꯗꯦꯟꯁꯤꯌꯦꯜ ꯑꯦꯔꯤꯌꯥꯗ ꯏꯁꯤꯡ ꯊꯨꯝꯖꯤꯜꯂꯛꯄꯒ ꯂꯣꯏꯅꯅ ꯀꯣꯂꯦꯖ ꯁ꯭ꯇ꯭ꯔꯤꯠ, ꯕꯦꯍꯥꯂꯥ, ꯒꯥꯔꯤꯌꯥꯍꯥꯠ, ꯄꯥꯔꯛ ꯁꯔꯀꯜꯅꯆꯤꯡꯕ ꯃꯐꯝꯁꯤꯡ ꯈꯨꯎ ꯌꯧꯅ ꯏꯁꯤꯡ ꯊꯨꯝꯖꯤꯟꯈ꯭ꯔꯦ ꯍꯥꯏꯔꯤ꯫ ꯉꯔꯥꯡꯗꯒꯤ ꯆꯨꯔꯛꯈꯤꯕ ꯑꯀꯟꯕ ꯅꯣꯡꯖꯨ ꯑꯗꯨ ꯍꯧꯖꯤꯛ ꯐꯥꯎꯕꯗ ꯃꯤꯂꯤꯃꯤꯇꯔ 251.4 ꯑꯣꯏꯔꯤ꯫ ꯃꯁꯤ ꯌꯦꯡꯂꯨꯕꯗ ꯀꯨꯝꯖꯥ ꯏꯪ 1986ꯇꯒꯤ ꯍꯧꯖꯤꯛ ꯐꯥꯎꯕꯒꯤ ꯃꯅꯨꯡꯗ ꯀꯣꯜꯀꯇꯥ ꯄꯨꯡ 24ꯒꯤ ꯃꯅꯨꯡꯗ ꯆꯨꯈꯤꯕ ꯈ꯭ꯋꯥꯏꯗꯒꯤ ꯑꯀꯟꯕ ꯅꯣꯡꯖꯨꯅꯤ ꯑꯃꯁꯨꯡ ꯆꯍꯤ 137ꯀꯤ ꯃꯅꯨꯡꯗ ꯇꯔꯨꯛꯁꯨꯕ ꯈ꯭ꯋꯥꯏꯗꯒꯤ ꯑꯀꯟꯕ ꯅꯣꯡꯖꯨ ꯑꯣꯏꯔꯤ ꯍꯥꯏꯔꯤ꯫ ꯀꯣꯜꯀꯇꯥꯒꯤ ꯃꯦꯌꯔ ꯑꯃꯁꯨꯡ ꯁ꯭ꯇꯦꯠ ꯑꯔꯕꯥꯟ ꯗꯤꯕꯂꯞꯃꯦꯟ ꯃꯤꯅꯤꯁꯇꯔ ꯐꯤꯔꯍꯥꯗ ꯍꯀꯤꯝꯅ ꯐꯣꯡꯗꯣꯛꯈꯤꯕꯗ, ꯀꯣꯜꯀꯇꯥꯒꯤ ꯑꯌꯥꯝꯕ ꯃꯐꯝ ꯏꯁꯤꯡ ꯊꯨꯝꯖꯤꯟꯗꯨꯅ ꯊꯕꯛ ꯑꯃꯠꯇ ꯄꯥꯏꯈꯠꯄ ꯌꯥꯗ꯭ꯔꯤ꯫ ꯀꯣꯜꯀꯇꯥ ꯃ꯭ꯌꯨꯅꯤꯁꯤꯄꯥꯜ ꯀꯣꯔꯄꯣꯔꯦꯁꯟ, KMCꯅ ꯄꯨꯡ 24 ꯆꯨꯞꯅ ꯁꯤꯇꯤ ꯑꯁꯤꯒꯤ ꯗ꯭ꯔꯦꯟꯁꯤꯡ ꯐꯨꯟꯖꯤꯟꯗꯨꯅ ꯂꯩꯔꯤꯕꯁꯤ ꯁꯦꯡꯗꯣꯛꯇꯨꯅ ꯏꯁꯤꯡꯒꯤ ꯆꯥꯡ ꯍꯟꯊꯍꯟꯅꯕ ꯍꯣꯠꯅꯔꯕꯁꯨ ꯍꯧꯖꯤꯛ ꯐꯥꯎꯕꯒꯤ ꯑꯣꯏꯅꯗꯤ ꯃꯥꯏ ꯄꯥꯛꯄ ꯉꯝꯗ꯭ꯔꯤ ꯍꯥꯏꯔꯤ꯫ ꯏꯁꯤꯡ ꯊꯨꯝꯖꯤꯟꯕ ꯃꯔꯤ ꯂꯩꯅꯅ ꯇꯣꯉꯥꯟ ꯇꯣꯉꯥꯟꯕ ꯃꯐꯝꯗ ꯃꯩꯅ ꯆꯤꯡꯗꯨꯅ ꯃꯤꯑꯣꯏ ꯅꯤꯄꯥꯟ ꯂꯩꯈꯤꯗꯕꯁꯤ ꯅꯨꯡꯉꯥꯏꯇꯕ ꯐꯣꯡꯗꯣꯛꯂꯗꯨꯅ ꯋꯦꯁ ꯕꯦꯡꯒꯜꯒꯤ ꯆꯤꯐ ꯃꯤꯅꯤꯁꯇꯔ ꯃꯃꯇꯥ ꯕꯦꯅꯔꯖꯤꯅ ꯉꯔꯥꯡꯗꯒꯤ ꯍꯧꯅ ꯆꯨꯔꯛꯈꯤꯕ ꯅꯣꯡꯖꯨ ꯑꯁꯤ ꯀꯣꯜꯀꯇꯥꯗ ꯑꯃꯨꯛꯇ ꯎꯈꯤꯗ꯭ꯔꯤꯕ ꯅꯣꯡꯖꯨꯅꯤ꯫ ꯑꯗꯨꯕꯨ ꯏꯁꯤꯡ ꯊꯨꯝꯖꯤꯜꯂꯛꯄꯗ ꯃꯤꯑꯣꯏ ꯀꯌꯥ ꯃꯩꯅ ꯆꯤꯡꯕꯒꯤ ꯊꯧꯗꯣꯛ ꯊꯣꯛꯈꯤꯕꯁꯤꯗꯤ ꯀꯣꯜꯀꯇꯥꯗ ꯏꯂꯦꯛꯇ꯭ꯔꯤꯛ ꯁꯄ꯭ꯂꯥꯏ ꯀꯣꯔꯄꯣꯔꯦꯁꯟ, CESCꯅ ꯆꯦꯛꯁꯤꯟꯗꯕꯗꯒꯤ ꯊꯣꯛꯈꯤꯕꯅꯤ ꯍꯥꯏꯕ ꯌꯥꯏ꯫ ꯏꯂꯦꯛꯇ꯭ꯔꯤꯁꯤꯇꯤ ꯑꯁꯤ CESCꯅ ꯁꯄ꯭ꯂꯥꯏ ꯇꯧꯕꯅꯤ, ꯂꯩꯉꯥꯛꯅ ꯁꯄ꯭ꯂꯥꯏ ꯇꯧꯕ ꯅꯠꯇꯦ꯫ ꯃꯁꯤꯅ ꯃꯔꯝ ꯑꯣꯏꯔꯒ ꯏꯁꯤꯡ ꯊꯨꯝꯕꯅꯆꯤꯡꯕ ꯏꯃꯥꯔꯖꯦꯟꯁꯤ ꯃꯥꯌꯣꯛꯅꯔꯛꯄ ꯃꯇꯝꯗ ꯃꯤꯌꯥꯝꯅ ꯈꯨꯗꯣꯡ ꯊꯤꯗꯅꯕ ꯊꯕꯛ ꯄꯥꯏꯈꯠꯄ ꯍꯥꯏꯕꯁꯤ ꯃꯈꯣꯏꯒꯤ ꯃꯊꯧꯅꯤ꯫ ꯏꯁꯤꯡ ꯊꯨꯝꯕꯗ ꯃꯤꯑꯣꯏ ꯅꯤꯄꯥꯟ ꯃꯩꯅ ꯆꯤꯡꯗꯨꯅ ꯁꯤꯈꯤꯕꯁꯤ ꯃꯔꯤ ꯂꯩꯅꯕ ꯑꯣꯊꯣꯔꯤꯇꯤꯅ ꯌꯦꯡꯁꯤꯜꯍꯜꯂꯒꯅꯤ꯫ ꯆꯩꯔꯛꯁꯤꯗ ꯀꯣꯜꯀꯇꯥꯒꯤ ꯃꯤꯌꯥꯝꯅ ꯑꯀꯟꯕ ꯅꯣꯡꯖꯨ ꯑꯁꯤꯅ ꯃꯔꯝ ꯑꯣꯏꯔꯒ ꯁꯤꯇꯤ ꯑꯁꯤꯒꯤ ꯃꯐꯝ ꯑꯌꯥꯝꯕ ꯏꯁꯤꯡ ꯊꯨꯝꯂꯕꯁꯤꯗ ꯄꯦꯟꯗꯕ ꯐꯣꯡꯗꯣꯛꯂꯗꯨꯅ ꯀꯣꯜꯀꯇꯥ ꯃ꯭ꯌꯨꯅꯤꯁꯤꯄꯥꯂꯤꯇꯤꯒꯤ ꯄ꯭ꯂꯥꯅꯤꯡ ꯑꯃꯁꯨꯡ ꯀꯣꯜꯀꯇꯥꯒꯤ ꯗ꯭ꯔꯦꯅꯦꯖ ꯁꯤꯁꯇꯦꯝ ꯑꯁꯤ ꯁꯦꯟꯖꯥ ꯊꯨꯝꯖꯥꯅ ꯃꯔꯝ ꯑꯣꯏꯔꯒ ꯄꯨꯝꯅꯃꯛ ꯐꯦꯜ ꯑꯣꯏꯔꯦ꯫ ꯗꯨꯔꯒꯥ ꯄꯨꯖꯥꯒꯤ ꯃꯔꯨ ꯑꯣꯏꯅ ꯃꯤꯌꯥꯝꯅ ꯂꯝ ꯁꯦꯡꯒꯗꯕ ꯃꯇꯝꯁꯤꯗ ꯗ꯭ꯔꯦꯅꯦꯖ ꯁꯤꯁꯇꯦꯝ ꯐꯦꯜ ꯑꯣꯏꯕꯅ ꯈꯨꯗꯣꯡꯆꯥꯗꯕ ꯃꯥꯌꯣꯛꯅꯍꯜꯂꯤꯕꯁꯤ ꯂꯩꯉꯥꯛꯅ ꯁꯣꯏꯕꯗꯒꯤꯅꯤ ꯍꯥꯏꯅ ꯄꯦꯟꯗꯕ ꯐꯣꯡꯗꯣꯔꯛꯂꯤ꯫ ꯏꯁꯤꯡ ꯏꯆꯥꯎ ꯑꯁꯤꯅ ꯃꯔꯝ ꯑꯣꯏꯔꯒ ꯐ꯭ꯂꯥꯏꯠ 30 ꯀꯦꯟꯁꯦꯜ ꯇꯧꯈꯤ, ꯑꯇꯣꯞꯄ ꯐ꯭ꯂꯥꯏꯠ 31ꯅ ꯗꯤꯂꯦ ꯇꯧꯈꯤ ꯍꯥꯏꯔꯤ꯫ GST ꯍꯟꯊꯔꯛꯄ, ꯒꯥꯔꯤ ꯌꯣꯟꯕꯒꯤ ꯆꯥꯡ ꯈꯪꯍꯧꯗꯅ ꯍꯦꯟꯒꯠꯂꯛꯈ꯭ꯔꯦ, ꯍꯤꯗꯥꯛꯀꯤ ꯃꯃꯜ ꯇꯥꯔꯛꯈ꯭ꯔꯦ꯫ Goods and Services Tax, GST ꯁꯦꯝꯗꯣꯛ ꯁꯥꯗꯣꯛꯇꯨꯅ ꯊꯥ ꯑꯁꯤꯒꯤ 21ꯗꯒꯤ ꯍꯧꯅ ꯑꯅꯧꯕ GST ꯆꯠꯅꯕ ꯍꯧꯍꯟꯈꯤꯕꯗꯨꯅ ꯂꯩꯕꯥꯛ ꯑꯁꯤꯗ ꯒꯥꯔꯤ, ꯃꯔꯨꯑꯣꯏꯅ ꯀꯥꯔꯁꯤꯡ ꯌꯣꯟꯕꯒꯤ ꯆꯥꯡ ꯈꯪꯍꯧꯗꯅ ꯋꯥꯡꯈꯠꯂꯛꯈ꯭ꯔꯦ ꯑꯃꯁꯨꯡ ꯍꯤꯗꯥꯛꯀꯤ ꯃꯃꯜ ꯍꯟꯊꯔꯛꯇꯨꯅ ꯑꯅꯥꯕꯁꯤꯡꯗ ꯈꯨꯗꯣꯡꯆꯥꯕ ꯐꯪꯍꯟꯕ ꯊꯦꯡꯅꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯏꯟꯗꯁꯇ꯭ꯔꯤꯒꯤ ꯗꯥꯇꯥ ꯑꯃꯁꯨꯡ ꯀꯟꯖꯨꯃꯔꯁꯤꯡꯒꯤ ꯐꯤꯗꯕꯦꯛ ꯄꯜꯂꯗꯨꯅ BJPꯒꯤ MP ꯁꯝꯕꯤꯠ ꯄꯥꯇ꯭ꯔꯅ ꯐꯣꯡꯗꯣꯛꯈꯤꯕꯗ, GST rate ꯍꯟꯊꯔꯛꯄꯅ ꯁꯦꯟꯃꯤꯠꯂꯣꯟ, ꯃꯔꯨꯑꯣꯏꯅ ꯑꯣꯇꯣꯃꯣꯕꯥꯏꯜ ꯑꯃꯁꯨꯡ ꯐꯥꯔꯃꯥꯁꯨꯇꯤꯀꯦꯜ ꯁꯦꯛꯇꯔꯗ ꯆꯥꯎꯅ ꯑꯍꯣꯡꯕ ꯂꯥꯛꯍꯜꯂꯤꯕꯁꯤ ꯍꯧꯈꯤꯕ ꯆꯍꯤ 35ꯁꯤꯗ ꯑꯃꯨꯛꯇ ꯎꯈꯤꯗ꯭ꯔꯤꯕ ꯃꯇꯧꯅꯤ꯫ GST rate ꯍꯟꯊꯕꯒꯤ ꯑꯍꯥꯟꯕ ꯅꯨꯃꯤꯠꯇ ꯃꯥꯔꯨꯇꯤ ꯀꯝꯄꯅꯤꯗ ꯏꯟꯀ꯭ꯋꯥꯔꯤ 80,000ꯔꯣꯝ ꯂꯥꯛꯈꯤ ꯑꯃꯁꯨꯡ ꯑꯅꯧꯕ ꯀꯥꯔ 25,000 ꯗꯦꯂꯤꯚꯔ ꯇꯧꯈꯤ꯫ ꯃꯁꯤꯗ ꯅꯠꯇꯅ ꯃꯥꯔꯨꯇꯤ ꯀꯝꯄꯅꯤꯗ ꯄꯨꯡ 24ꯒꯤ ꯃꯅꯨꯡꯗ ꯑꯅꯧꯕ ꯒꯥꯔꯤ ꯕꯨꯀꯤꯡ 75,000 ꯇꯧꯔꯛꯈꯤ꯫ ꯍꯥꯏꯔꯤꯕ ꯆꯥꯡꯆꯠ ꯑꯁꯤꯗ ꯑꯗꯨꯃꯛ ꯆꯠꯂꯕꯗꯤ ꯃꯥꯔꯨꯇꯤ ꯀꯝꯄꯅꯤꯒꯤ ꯗꯦꯂꯤꯚꯔꯤ ꯅꯣꯡꯃꯗ 30,000 ꯐꯥꯎꯕ ꯌꯧꯕ ꯉꯝꯒꯅꯤ ꯊꯥꯖꯩ꯫ ꯇꯥꯇꯥ ꯃꯣꯇꯣꯔꯁꯀꯤ ꯑꯣꯏꯅꯁꯨ ꯑꯍꯥꯟꯕ ꯅꯨꯃꯤꯠꯇ ꯏꯟꯀ꯭ꯋꯥꯔꯤ 20,000 ꯂꯥꯛꯈꯤ ꯑꯃꯁꯨꯡ ꯅꯨꯃꯤꯠ ꯑꯗꯨꯃꯛꯇꯗ ꯗꯦꯂꯤꯚꯔꯤ ꯀꯌꯥ ꯇꯧꯕ ꯉꯝꯈꯤ꯫ ꯑꯣꯇꯣꯃꯣꯕꯥꯏꯜ ꯁꯦꯛꯇꯔ ꯈꯛꯇ ꯅꯠꯇꯅ ꯍꯤꯗꯥꯛꯁꯤꯡꯗꯁꯨ ꯇꯦꯛꯁ ꯍꯟꯊꯈꯤꯕꯅ ꯃꯤꯌꯥꯝꯅ ꯅꯨꯡꯇꯤꯒꯤ ꯁꯤꯖꯤꯟꯅꯕ ꯍꯤꯗꯥꯛ ꯀꯌꯥ ꯃꯃꯜ ꯍꯣꯡꯊꯈ꯭ꯔꯦ꯫ ꯈꯨꯗꯝ ꯑꯣꯏꯅ ꯍꯥꯏꯔꯕꯗ, ꯕ꯭ꯂꯗ ꯄ꯭ꯔꯦꯁꯔ ꯑꯃꯗꯤ ꯗꯥꯏꯕꯤꯇꯤꯁꯀꯤ ꯍꯤꯗꯥꯛ ꯇꯦꯜꯃꯥ 40 ꯑꯗꯨ ꯂꯨꯄꯥ 227ꯇꯒꯤ 212ꯗ ꯍꯟꯊꯔꯦ꯫ ꯀꯦꯟꯁꯔ ꯇ꯭ꯔꯤꯠꯃꯦꯟꯗ ꯆꯪꯕ ꯁꯦꯜꯁꯨ ꯆꯥꯎꯅ ꯍꯟꯊꯔꯛꯄ ꯎꯔꯦ꯫ ꯈꯨꯗꯝ ꯑꯣꯏꯅ, ꯀꯦꯟꯁꯔ ꯇ꯭ꯔꯤꯠꯃꯦꯟꯗ ꯁꯤꯖꯤꯟꯅꯕ ꯐꯦꯁꯒꯣ ꯍꯥꯏꯔꯤꯕ ꯏꯟꯖꯦꯛꯁꯟ ꯑꯁꯤ ꯃꯃꯥꯡꯗ ꯂꯨꯄꯥ 3,93,742 ꯄꯤꯔꯝꯕꯗꯨ ꯍꯧꯖꯤꯛ ꯂꯨꯄꯥ 28,000 ꯍꯟꯊꯗꯨꯅ ꯃꯤꯌꯥꯝꯒꯤ ꯀꯦꯟꯁꯔ ꯇ꯭ꯔꯤꯠꯃꯦꯟꯗ ꯆꯥꯎꯅ ꯈꯨꯗꯣꯡꯆꯥꯍꯜꯂꯦ꯫ GST ꯔꯤꯐꯣꯔꯝꯒꯤ ꯈꯨꯗꯣꯡꯆꯥꯕ ꯈꯨꯗꯤꯡꯃꯛ ꯃꯤꯌꯥꯝꯗ ꯇꯞꯅ ꯇꯞꯅ ꯌꯧꯔꯛꯂꯒꯅꯤ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯄꯥꯀꯤꯁꯇꯥꯟꯗ ꯕꯦꯁ ꯇꯧꯕ ꯑꯦꯛꯁ ꯑꯦꯀꯥꯎꯟ ꯀꯌꯥꯅ ꯃꯩꯇꯩꯒꯤ ꯃꯊꯛꯇ ꯐꯠꯇꯕ ꯋꯥꯐꯝ ꯀꯌꯥ ꯁꯟꯗꯣꯛꯂꯤ꯫ ꯑꯦꯀꯥꯎꯟꯁꯤꯡ ꯑꯁꯤ ꯀꯨꯀꯤ-ꯖꯧꯒꯤ CSOꯁꯤꯡꯅ ꯌꯥꯝꯅ ꯅꯛꯅꯅ ꯆꯠꯂꯤ꯫ ꯄꯥꯀꯤꯁꯇꯥꯟꯗ ꯕꯦꯁ ꯇꯧꯕ ꯐꯦꯛ ꯑꯦꯀꯥꯎꯟ ꯀꯌꯥꯅ ꯑꯦꯛꯁꯇ ꯃꯩꯇꯩꯒꯤ ꯃꯊꯛꯇ ꯐꯠꯇꯕ ꯋꯥꯐꯝ ꯀꯌꯥ ꯁꯟꯗꯣꯛꯂꯤ꯫ ꯑꯗꯨꯕꯨ ꯍꯥꯏꯔꯤꯕ ꯑꯦꯀꯥꯎꯟꯁꯤꯡ ꯑꯁꯤ ꯀꯨꯀꯤ-ꯖꯧꯒꯤ ꯁꯤꯚꯤꯜ ꯁꯣꯁꯥꯏꯇꯤ ꯑꯣꯔꯒꯅꯥꯏꯖꯦꯁꯟ ITLF, ꯀꯣꯇꯨ ꯑꯃꯁꯨꯡ ꯀꯨꯀꯤ-ꯖꯧ ꯀꯥꯎꯟꯁꯤꯜꯒ ꯌꯥꯝꯅ ꯅꯛꯅꯅ ꯆꯠꯄꯒ ꯂꯣꯏꯅꯅ ꯇꯣꯉꯥꯟ ꯇꯣꯉꯥꯟꯕ ꯄꯥꯎꯈꯨꯝ ꯄꯨꯊꯣꯛꯇꯨꯅ ꯄ꯭ꯔꯣꯄꯥꯒꯦꯟꯗꯥ ꯀꯣꯄꯤ ꯇꯧꯈꯤ꯫ ꯍꯥꯏꯔꯤꯕ ꯒ꯭ꯔꯨꯞꯁꯤꯡ ꯑꯁꯤ ITLF, ꯀꯣꯇꯨ ꯑꯃꯁꯨꯡ ꯀꯨꯀꯤ-ꯖꯧ ꯀꯥꯎꯟꯁꯤꯜꯒ ꯅꯛꯅꯅ ꯆꯠꯄꯒ ꯂꯣꯏꯅꯅ BJP ꯑꯃꯁꯨꯡ ꯃꯩꯇꯩ ꯀꯝꯃꯨꯅꯤꯇꯤꯕꯨ ꯆꯩꯗꯨꯅ ꯐꯠꯇꯕ ꯋꯥꯈꯜꯂꯣꯟ ꯁꯥꯒꯠꯂꯤ꯫ ꯃꯁꯤꯒꯤ ꯈꯨꯗꯣꯡꯆꯥꯕ ꯂꯧꯔꯒ ꯅꯝꯕꯣꯜꯗ ꯊꯣꯛꯈꯤꯕ ꯈꯨꯗꯣꯡꯊꯤꯕ ꯊꯧꯗꯣꯛ ꯑꯗꯨ ꯄꯟꯕꯒ ꯂꯣꯏꯅꯅ ꯊꯧꯗꯣꯛ ꯑꯗꯨꯗ ꯑꯁꯥꯝ ꯔꯥꯏꯐꯜꯁ ꯄꯔꯁꯣꯅꯦꯜ 10 ꯂꯩꯈꯤꯗ꯭ꯔꯦ꯫ ꯑꯔꯥꯝꯕꯥꯏ ꯇꯦꯡꯒꯣꯜꯅ ꯃꯈꯥ ꯇꯥꯅ ꯁ꯭ꯇ꯭ꯔꯥꯏꯛ ꯇꯧꯒꯅꯤ ꯍꯥꯏꯅ ꯀꯤꯍꯜꯂꯦ ꯍꯥꯏꯅ ꯑꯔꯥꯟꯕ ꯄ꯭ꯔꯣꯄꯥꯒꯦꯟꯗꯥꯁꯤꯡ ꯊꯥꯒꯠꯂꯤ꯫ ꯄꯣꯁꯠꯁꯤꯡ ꯑꯁꯤ ꯌꯨꯝꯐꯝ ꯌꯥꯎꯗꯕ ꯑꯃꯗꯤ ꯊꯤꯒꯠꯂꯨꯕꯗ ꯃꯑꯣꯡ ꯆꯥꯗꯕ ꯁꯥꯁꯤꯟꯅꯕ ꯉꯥꯛꯇ ꯑꯣꯏꯔꯝꯈꯤ꯫ ꯃꯁꯤꯒꯤ ꯃꯅꯨꯡ ꯆꯟꯅ BJP MPꯁꯨ ꯑꯣꯏꯔꯤꯕ ꯃꯍꯥꯔꯥꯖ ꯁꯅꯥꯖꯥꯎꯕ ꯂꯩꯁꯦꯝꯕꯒꯤ ꯃꯊꯛꯇ ꯑꯔꯥꯝꯕꯥꯏ ꯇꯦꯡꯒꯣꯜ ꯄꯟꯗꯨꯅ ꯋꯥꯐꯝ ꯀꯌꯥ ꯐꯣꯡꯗꯣꯔꯛꯄꯁꯤꯁꯨ ꯑꯃꯅꯤ꯫ ꯃꯁꯤꯒꯤ ꯃꯊꯛꯇ ꯒ꯭ꯔꯨꯞꯁꯤꯡ ꯑꯁꯤꯅ ꯏꯀꯨꯏ ꯀꯨꯏꯗꯅ ꯅꯝꯕꯣꯜꯗ ꯊꯣꯛꯈꯤꯕ ꯊꯧꯗꯣꯛꯇ ꯂꯩꯈꯤꯗꯕ ꯃꯤꯁꯤꯡ ꯑꯗꯨꯒꯤ ꯃꯥꯌꯣꯛꯇ ꯃꯩꯇꯩꯕꯨ ꯂꯥꯟꯅ ꯄꯥꯎꯊꯣꯛꯇꯨꯅ ꯑꯦꯟꯇꯤ ꯏꯟꯗꯤꯌꯥ ꯅꯦꯔꯦꯇꯤꯚ ꯀꯌꯥ ꯁꯥꯒꯠꯂꯤ꯫ ꯃꯁꯤ ꯃꯄꯥꯟ ꯂꯩꯕꯥꯛꯀꯤ ꯈꯨꯠ ꯆꯪꯂꯕ ꯊꯧꯑꯣꯡꯅꯤ꯫ ꯍꯥꯏꯔꯤꯕ ꯌꯨꯖꯔꯁꯤꯡ ꯑꯁꯤ ꯀꯣꯡꯒ꯭ꯔꯦꯁ ꯑꯃꯁꯨꯡ ꯀꯨꯀꯤꯁꯤꯡꯒ ꯌꯥꯝꯅ ꯅꯛꯅꯕ ꯉꯥꯛꯇꯅꯤ ꯍꯥꯏ ꯑꯣꯏꯔꯤ꯫ BJP ꯑꯃꯁꯨꯡ ꯃꯩꯇꯩꯁꯤꯡꯒꯤ ꯃꯔꯛꯇ ꯉꯥꯏꯍꯥꯛ ꯂꯩꯇꯅ ꯐꯠꯇꯕ ꯋꯥꯐꯝ ꯁꯟꯗꯣꯛꯂꯤꯕ ꯑꯃꯁꯨꯡ ꯀꯨꯀꯤ-ꯖꯧꯁꯤꯡꯕꯨ ꯁꯧꯒꯠꯂꯤꯕ ꯑꯦꯀꯥꯎꯟꯁꯤꯡ ꯑꯗꯨꯒꯤ ꯃꯅꯨꯡꯗ ꯇꯦꯛꯇꯤꯀꯦꯜ ꯇ꯭ꯔꯤꯕ꯭ꯌꯨꯟꯁ, ꯖꯨꯂꯤꯌꯥ ꯀꯦꯟꯗ꯭ꯔꯤꯛꯇꯥ ꯑꯃꯁꯨꯡ ꯑꯇꯩ ꯑꯦꯀꯥꯎꯟ ꯀꯌꯥ ꯌꯥꯎꯔꯤ꯫ ꯍꯥꯏꯔꯤꯕ ꯒ꯭ꯔꯨꯞꯁꯤꯡ ꯑꯁꯤꯅ ꯑꯔꯥꯟꯕ ꯋꯥꯐꯝ ꯀꯌꯥ ꯏꯗꯨꯅ ꯃꯩꯇꯩ ꯑꯃꯗꯤ BJPꯒꯤ ꯃꯊꯛꯇ ꯑꯀꯟꯕ ꯃꯑꯣꯡꯗ ꯁꯥꯁꯤꯟꯅꯕ ꯋꯥꯐꯝꯁꯤꯡ ꯀꯦꯝꯄꯦꯟ ꯇꯧꯔꯤ꯫ ꯃꯔꯛꯁꯤꯗ ꯂꯩꯕꯥꯛ ꯑꯁꯤꯗꯒꯤ ꯁꯥꯂꯤꯅꯤ ꯁꯨꯛꯂꯥ ꯀꯧꯕ ꯑꯦꯀꯥꯎꯟ ꯑꯃꯅ ꯃꯩꯇꯩꯁꯤꯡꯕꯨ ꯃꯔꯥꯜ ꯁꯤꯕꯒ ꯂꯣꯏꯅꯅ ꯃꯍꯥꯔꯥꯖ ꯁꯅꯥꯖꯥꯎꯕ ꯂꯩꯁꯦꯝꯕꯕꯨ ꯃꯔꯥꯜ ꯁꯤꯔꯤ꯫ ꯍꯥꯏꯔꯤꯕ ꯃꯤ ꯑꯁꯤꯒꯤ ꯃꯊꯛꯇ MP ꯂꯩꯁꯦꯝꯕ ꯁꯅꯥꯖꯥꯎꯕꯅ FIR ꯂꯧꯈꯠꯅꯕ ꯀꯝꯄ꯭ꯂꯦꯟ ꯇꯧꯈ꯭ꯔꯦ꯫ ꯍꯥꯏꯔꯤꯕ ꯋꯥꯐꯝꯁꯤꯡ ꯑꯁꯤꯗ ꯄꯥꯀꯤꯁꯇꯥꯟꯒꯤ ꯑꯦꯖꯦꯟꯠꯁꯤꯡ ꯃꯄꯨꯡ ꯐꯥꯅ ꯁꯔꯨꯛ ꯌꯥꯔꯤ ꯍꯥꯏꯕꯁꯤ ꯃꯌꯦꯛ ꯁꯦꯡꯅ ꯇꯥꯛꯂꯦ ꯍꯥꯏꯅ ꯔꯤꯄꯣꯔꯠ ꯑꯁꯤꯅ ꯃꯈꯥ ꯇꯥꯅ ꯍꯥꯏꯔꯤ꯫ ꯆꯇꯤꯁꯒꯔꯒꯤ ꯅꯥꯔꯥꯌꯟꯄꯨꯔꯗ ꯀꯥꯞꯅꯕꯗ ꯁꯤꯈꯤꯕ ꯃꯥꯋꯤꯁ ꯑꯅꯤ ꯁꯨꯔꯦ꯫ ꯃꯈꯣꯏ ꯑꯅꯤꯃꯛ ꯂꯥꯈ 40-40ꯒꯤ ꯃꯅꯥ ꯄꯨꯔꯤꯕ ꯁꯦꯟꯇ꯭ꯔꯦꯜ ꯀꯃꯤꯇꯤꯒꯤ ꯃꯦꯝꯕꯔꯅꯤ꯫ ꯄꯨꯂꯤꯁ ꯑꯁꯤꯕ ꯍꯛꯆꯥꯡ ꯑꯃꯁꯨ ꯐꯪꯕꯒ ꯂꯣꯏꯅꯅ ꯆꯇꯤꯁꯒꯔꯒꯤ ꯅꯥꯔꯥꯌꯟꯄꯨꯔ ꯗꯤꯁꯇ꯭ꯔꯤꯛꯇ ꯊꯣꯛꯈꯤꯕ ꯁꯦꯀ꯭ꯌꯨꯔꯤꯇꯤ ꯐꯣꯔꯁꯁꯤꯡꯒ ꯅꯣꯡꯃꯩ ꯀꯥꯞꯅꯕꯒꯤ ꯊꯧꯗꯣꯛꯇ ꯁꯤꯈꯤꯕ ꯃꯥꯋꯣꯏꯁ ꯃꯁꯤꯡ ꯑꯁꯤ ꯑꯅꯤ ꯁꯨꯔꯦ ꯍꯥꯏꯅ ꯄꯨꯂꯤꯁꯅ ꯐꯣꯡꯗꯣꯛꯈ꯭ꯔꯦ꯫ ꯂꯩꯈꯤꯗ꯭ꯔꯕ ꯃꯥꯋꯣꯏꯁ ꯑꯅꯤꯃꯛ ꯁꯦꯟꯇ꯭ꯔꯦꯜ ꯀꯃꯤꯇꯤꯒꯤ ꯃꯦꯝꯕꯔꯅꯤ ꯑꯃꯁꯨꯡ ꯂꯨꯄꯥ ꯂꯥꯈ 40-40ꯒꯤ ꯁꯦꯟꯒꯤ ꯃꯅꯥ ꯄꯨꯔꯤꯕꯁꯤꯡꯅꯤ ꯍꯥꯏꯅꯁꯨ ꯃꯈꯣꯏꯅ ꯐꯣꯡꯗꯣꯛꯂꯤ꯫ ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯃꯍꯥꯔꯥꯁꯇ꯭ꯔꯒ ꯂꯣꯟꯅꯕꯗ ꯂꯩꯕ ꯅꯥꯔꯥꯌꯟꯄꯨꯔ ꯗꯤꯁꯇ꯭ꯔꯤꯛꯀꯤ ꯑꯕꯨꯖꯃꯥꯠ ꯐꯣꯔꯦꯁ ꯑꯦꯔꯤꯌꯥꯗ ꯊꯣꯛꯈꯤꯕꯅꯤ꯫ ꯅꯥꯔꯥꯌꯟꯄꯨꯔꯒꯤ ꯁꯨꯄꯔꯤꯟꯇꯦꯟꯗꯦꯟꯠ ꯑꯣꯐ ꯄꯨꯂꯤꯁ ꯔꯣꯕꯤꯟꯁꯟ ꯒꯣꯔꯤꯌꯥꯅ ꯍꯥꯏꯈꯤ, ꯅꯣꯡꯃꯩ ꯀꯥꯞꯅꯕꯒꯤ ꯊꯧꯗꯣꯛ ꯑꯗꯨꯒꯤ ꯃꯇꯨꯡ ꯃꯥꯋꯣꯏꯁ ꯑꯃꯒꯤ ꯑꯁꯤꯕ ꯍꯛꯆꯥꯡ ꯐꯪꯂꯕ ꯃꯇꯨꯡ ꯁꯦꯀ꯭ꯌꯨꯔꯤꯇꯤ ꯄꯔꯁꯣꯅꯦꯜꯁꯤꯡꯗ ꯃꯈꯥ ꯇꯥꯅ ꯊꯤ ꯍꯨꯝꯕꯒꯤ ꯊꯕꯛ ꯆꯠꯊꯕꯗ ꯑꯇꯣꯞꯄ ꯃꯥꯋꯣꯏꯁ ꯑꯃꯒꯤ ꯑꯁꯤꯕ ꯍꯛꯆꯥꯡ ꯑꯃꯁꯨ ꯐꯪꯈꯤ꯫ ꯂꯩꯈꯤꯗ꯭ꯔꯕ ꯃꯥꯋꯣꯏꯁꯁꯤꯡ ꯑꯗꯨꯒꯤ ꯃꯃꯤꯡ ꯔꯥꯖꯨ ꯗꯥꯗꯥ ꯑꯦꯂꯥꯏꯁ ꯔꯥꯝꯆꯟꯗ꯭ꯔ ꯔꯦꯗꯤ, ꯆꯍꯤ 63, ꯑꯃꯁꯨꯡ ꯀꯣꯁꯥ ꯗꯥꯗꯥ ꯑꯦꯂꯥꯏꯁ ꯕꯗꯔꯤ ꯁꯇ꯭ꯌꯅꯥꯔꯥꯌꯟ ꯔꯦꯗꯤ, ꯆꯍꯤ 67 ꯀꯧꯏ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯃꯈꯣꯏ ꯑꯅꯤꯃꯛ ꯂꯣꯟꯅ ꯑꯊꯤꯡꯕ ꯊꯝꯈ꯭ꯔꯕ CPI ꯃꯥꯋꯣꯏꯁꯀꯤ ꯁꯦꯟꯇ꯭ꯔꯦꯜ ꯀꯃꯤꯇꯤꯒꯤ ꯃꯦꯝꯕꯔꯅꯤ ꯑꯃꯗꯤ ꯂꯨꯄꯥ ꯂꯥꯈ 40-40ꯒꯤ ꯁꯦꯟꯒꯤ ꯃꯅꯥ ꯄꯨꯔꯤꯕꯁꯤꯡꯅꯤ꯫ ꯊꯧꯗꯣꯛ ꯊꯣꯛꯐꯝꯗꯨꯗꯒꯤ ꯁꯦꯀ꯭ꯌꯨꯔꯤꯇꯤ ꯐꯣꯔꯁꯁꯤꯡꯅ AK-47 rifle ꯑꯃ, ꯏꯟꯁꯥꯁ ꯔꯥꯏꯐꯜ ꯑꯃ, ꯕꯦꯔꯦꯜ ꯒ꯭ꯔꯦꯅꯦꯗ ꯂꯣꯟꯆꯔ ꯑꯃ ꯑꯃꯁꯨꯡ ꯌꯥꯝꯂꯕ ꯄꯣꯈꯥꯏꯕ ꯌꯥꯕ ꯃꯆꯥꯛꯁꯤꯡ, ꯃꯥꯋꯣꯏꯁꯀꯤ ꯆꯦ ꯆꯥꯡꯁꯤꯡ ꯑꯃꯗꯤ ꯑꯇꯩ ꯅꯨꯡꯇꯤ ꯅꯨꯃꯤꯠ ꯈꯨꯗꯤꯡꯒꯤ ꯁꯤꯖꯤꯟꯅꯕ ꯄꯣꯠꯆꯩ ꯄꯣꯠꯂꯝꯁꯤꯡ ꯐꯪꯕ ꯉꯝꯈꯤ ꯍꯥꯏꯅꯁꯨ SPꯅ ꯐꯣꯡꯗꯣꯛꯂꯤ꯫ ꯑꯃꯔꯣꯝꯗ ꯇꯦꯟꯇꯛꯅ ꯁꯨꯝꯅ ꯃꯌꯥꯝꯗ ꯊꯝꯖꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫